ꯁꯤ ꯁꯤꯅꯦꯃꯥ, ꯀꯩꯅꯣ꯫ ꯍꯦꯜꯂꯣ ꯃꯌꯥꯝ, ꯑꯩ ꯇꯤꯚꯤꯁꯨ ꯁꯣꯝꯗ ꯊꯥꯔꯤꯗꯨꯅ ꯃꯈꯣꯟꯁꯦ ꯀꯩꯅꯣ ꯇꯧꯔꯦ꯫ ꯑꯩ ꯃꯌꯥꯝꯗ ꯍꯥꯏꯗꯕꯤ ꯑꯁꯤꯁꯦ ꯂꯐꯨ ꯊꯔꯣ ꯀꯧꯏ ꯁꯤꯁꯦ꯫ ꯃꯥꯒꯤ ꯑꯁꯤ ꯄꯥꯔꯠꯁꯦ, ꯑꯁꯤꯁꯦ ꯂꯩꯁꯦ ꯑꯩꯈꯣꯏꯗꯤ ꯍꯥꯟꯅ ꯈꯪꯉꯝꯗꯦ꯫ ꯑꯩꯗꯤ ꯂꯪꯖꯦ ꯃꯌꯥꯝꯗꯤ ꯆꯥꯅꯔꯝꯕꯁꯨ ꯌꯥꯏ꯫ ꯁꯤ ꯆꯥꯅꯩ ꯍꯥꯏꯕ꯫ ꯁꯤꯒꯤ ꯁꯨꯃꯥꯏ ꯃꯥꯒꯤ ꯃꯅꯨꯡꯗ ꯂꯩꯕꯁꯦ, ꯑꯁꯤꯒ ꯃꯥꯒꯤ ꯄꯥꯔꯠꯁꯤꯒ ꯃꯥꯒꯤ ꯃꯆꯩ ꯑꯃ ꯌꯥꯎꯕꯁꯦ, ꯁꯨꯃꯥꯏꯅ ꯇꯧꯔꯒꯗꯤ ꯑꯃꯈꯛ ꯐꯪꯒꯅꯦꯕ꯫ ꯑꯗꯨ ꯁꯤꯁꯤꯒ ꯑꯁꯤꯁꯦ ꯁꯨꯃꯥꯏꯅ ꯁꯠꯇꯣꯛꯑꯒ ꯁꯨꯃꯥꯏꯅ ꯂꯥꯛꯏ, ꯁꯨꯃꯥꯏꯅ ꯕ꯭ꯂꯦꯛ ꯀꯂꯔꯒꯤ ꯑꯃ ꯇꯨꯄꯤ ꯑꯃ ꯌꯥꯎꯕꯅꯤ꯫ ꯁꯤꯁꯦ ꯂꯧꯊꯣꯛꯑꯒ ꯂꯪꯁꯦꯛꯄ ꯇꯥꯕ꯫ ꯑꯗꯨꯒ ꯃꯥꯁꯦ ꯆꯥꯅꯩꯌꯦꯕ ꯃꯤꯅ, ꯑꯩꯈꯣꯏꯗꯤ ꯈꯪꯗꯅ ꯂꯣꯏ ꯂꯣꯏ ꯂꯪꯁꯦꯛꯅ꯫ ꯁꯤ ꯑꯩ ꯀꯣꯟꯅ ꯈꯪꯉꯤꯁꯦ ꯕꯣꯔꯥ ꯆꯥꯅꯩ꯫ ꯑꯁꯤꯁꯦ ꯂꯪꯁꯦꯛꯅꯔꯣꯏꯕ ꯁꯤꯁꯦ꯫ ꯁꯤꯁꯦ ꯂꯪꯁꯦꯛꯏ꯫ ꯑꯗꯨꯒ ꯑꯇꯩꯁꯦ ꯂꯣꯏꯁꯨ ꯑꯩ ꯁꯨꯃꯥꯏꯅ ꯇꯧꯗꯣꯏꯅꯦ꯫ ꯁꯤꯁꯦ ꯂꯐꯨ ꯊꯔꯣꯁꯦ ꯃꯌꯥꯝ ꯈꯪꯗꯕꯗꯣ ꯂꯪꯁꯦꯛꯄꯤꯅꯨ꯫ ꯑꯃꯨꯛꯇꯪꯗꯤ ꯕꯣꯔꯥ ꯍꯧꯅ ꯆꯥꯕꯤꯌꯨ꯫ ꯁꯤ ꯍꯥꯎꯕꯅꯤ꯫ ꯑꯩꯁꯨ ꯇꯧꯅ ꯌꯦꯡꯉꯦ, ꯍꯥꯎꯔꯤ ꯁꯤ ꯕꯣꯔꯥꯁꯦ꯫ ꯁꯤꯁꯦ ꯑꯩꯈꯣꯏꯗꯤ ꯑꯁꯤ ꯄꯣꯠꯁꯦ, ꯂꯐꯨ ꯊꯔꯣꯁꯦ ꯏꯔꯣꯟ ꯆꯥꯕꯅ ꯑꯩꯗꯤ ꯈ꯭ꯋꯥꯏꯗꯒꯤ ꯄꯥꯝꯃꯤ꯫ ꯑꯗꯣ ꯑꯁꯤꯁꯦ ꯀꯛꯑꯒ ꯀꯩꯅꯣ ꯇꯧꯕ, ꯁꯦꯝꯃ ꯕꯣꯔꯥꯁꯨ ꯆꯥꯅꯩ꯫ ꯑꯇꯩꯗꯤ ꯂꯐꯨ ꯊꯔꯣ ꯕꯣꯔꯥ ꯆꯥꯏ, ꯏꯔꯣꯝꯕ ꯆꯥꯏ, ꯉꯧꯅꯁꯨ ꯆꯥꯏ꯫ ꯑꯥꯂꯨꯒꯁꯨ ꯉꯧ ꯆꯥ ꯍꯥꯎꯏ, ꯆꯅꯥꯒꯁꯨ ꯉꯧꯅ ꯆꯥꯕ ꯍꯥꯎꯕꯅꯤ ꯁꯤꯁꯦ꯫ ꯑꯩ ꯌꯥꯝ ꯄꯥꯝꯃꯤ ꯑꯁꯤꯁꯤ ꯂꯧꯊꯣꯛꯑꯒ ꯑꯁꯤꯒꯤ ꯄꯥꯔꯠꯁꯦ ꯑꯩꯗꯤ ꯍꯥꯟꯅ ꯑꯁꯤ ꯂꯪꯖꯦꯛꯑꯝꯃꯦꯕ꯫ ꯑꯗꯣ ꯍꯧꯖꯤꯛ ꯂꯪꯖꯦꯛꯀꯅꯨ, ꯍꯥꯏꯗꯤ ꯂꯪꯖꯦꯛꯇꯦ ꯑꯩ ꯂꯪꯖꯦꯛꯇꯦ꯫ ꯁꯤꯁꯦ ꯑꯩ ꯕꯣꯔꯥ ꯍꯧꯅ ꯆꯥꯗꯣꯏꯅꯦꯕ꯫ ꯁꯦ ꯅꯍꯥꯟ ꯑꯩꯈꯣꯏ ꯂꯪꯀꯥꯗꯩ ꯑꯩꯈꯣꯏꯒꯤ ꯃꯃꯥ ꯆꯧꯕꯤꯅ ꯍꯥꯄꯛꯄꯅꯤ꯫ ꯃꯥꯅ ꯍꯥꯏꯕꯁꯦ, "ꯆꯥꯅꯤꯡꯕ꯭ꯔꯥ ꯂꯐꯨ ꯊꯔꯣ?" ꯍꯪꯈꯤꯕꯅꯤ ꯑꯩꯒꯤ ꯚꯤꯗꯤꯑꯣꯗ, ꯐꯤ ꯁꯥꯕꯒꯤꯗ꯫ ꯑꯩꯅ "ꯆꯥꯒꯅꯤ" ꯍꯥꯏꯕ, "ꯆꯥꯅꯤꯡꯉꯦ, ꯑꯩ ꯄꯥꯝꯃꯤ ꯁꯤꯁꯦ, ꯌꯨꯝꯒꯤꯅꯤ ꯁꯤꯁꯦ, ꯂꯐꯨ ꯊꯔꯣꯁꯦ"꯫ ꯑꯗꯨꯅ ꯁꯤꯁꯦ ꯏꯔꯣꯟ ꯆꯥꯕ, ꯑꯇꯩꯗꯤ ꯀꯃꯥꯏ ꯀꯃꯥꯏ, ꯍꯤꯡꯅꯁꯨ ꯃꯤꯗꯤ ꯁꯤꯡꯖꯨꯁꯨ ꯆꯥꯅꯩꯅ ꯁꯤꯁꯦ ꯍꯤꯡ ꯍꯤꯡꯅ꯫ ꯂꯐꯨ ꯊꯔꯣꯁꯨ ꯁꯤꯡꯖꯨꯗ ꯍꯥꯞꯄꯤ꯫ ꯁꯤꯁꯨ ꯏꯟꯒ꯭ꯔꯦꯗꯤꯌꯦꯟꯁ ꯑꯃꯅꯤ꯫ ꯑꯗꯨꯒ ꯑꯩꯗꯤ ꯏꯔꯣꯝꯕꯅ ꯈ꯭ꯋꯥꯏꯗꯩ ꯍꯥꯎꯋꯦ ꯁꯤꯁꯦ꯫ ꯏꯔꯣꯝꯕ, ꯑꯗꯣ ꯑꯥꯂꯨꯒ ꯉꯧꯕ, ꯆꯅꯥꯒ ꯉꯧꯕ, ꯑꯗꯣ ꯑꯁꯤ ꯈꯪꯗꯕꯗꯣ ꯑꯩ ꯉꯁꯤ ꯃꯌꯥꯝꯗ ꯁꯨꯝ ꯁꯤꯌꯔ ꯇꯧꯅꯤꯡꯉ ꯇꯧꯔꯤꯅꯦ꯫ ꯑꯁꯤꯁꯦ ꯃꯌꯥꯝ ꯑꯩꯈꯣꯏꯗꯤ ꯂꯪꯖꯦꯛꯑꯝꯃꯤ ꯁꯤꯁꯦ ꯈꯪꯗꯦ꯫ ꯍꯧꯖꯤꯛꯇ ꯈꯪꯉꯦꯁꯦ, ꯁꯤꯁꯨ ꯆꯥꯅꯩ ꯍꯥꯏꯅ꯫ ꯃꯥꯒꯤ ꯑꯁꯤꯒꯤ ꯄꯥꯔꯠꯁꯦ, ꯑꯁꯤꯒꯤ ꯃꯅꯨꯡꯗ ꯑꯃꯈꯛ ꯂꯩꯕꯗꯣ, ꯑꯁꯨꯃꯥꯏ ꯁꯨꯃꯥꯏꯅ ꯂꯩꯕꯅꯦꯕ꯫ ꯁꯨꯃꯥꯏꯅ ꯑꯃꯈꯛ ꯆꯩꯇꯦꯛ ꯑꯗꯨꯃꯥꯏꯅ ꯂꯩꯕꯁꯦ, ꯃꯩꯈꯦꯠ ꯃꯔꯨ ꯑꯗꯨꯃꯥꯏꯅ ꯂꯩꯌꯦꯕ꯫ ꯑꯁꯤꯁꯦ ꯂꯧꯊꯣꯛꯑꯒ ꯁꯨꯃꯥꯏꯅ ꯂꯥꯛꯄꯅꯤ꯫ ꯑꯁꯤꯁꯦ ꯂꯧꯊꯣꯛꯑꯒ ꯆꯥꯅꯩ ꯁꯤꯁꯦ꯫ ꯑꯗꯣ ꯃꯌꯥꯝ, ꯑꯩ ꯊꯝꯃꯒꯦ ꯚꯤꯗꯤꯑꯣꯁꯦ ꯍꯧꯖꯤꯛ꯫ ꯁꯨꯝ ꯃꯌꯥꯝꯗ ꯈꯪꯍꯟꯅꯤꯡꯅ ꯇꯧꯕꯅꯤ ꯁꯤꯁꯦ ꯑꯩ꯫ ꯑꯣꯀꯦ꯫